ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯅ ꯇꯔꯥꯝꯅ ꯑꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯁꯅꯔꯦꯝꯕꯤꯒꯤ ꯁꯤꯖꯟ 2 ꯇꯔꯦꯡ ꯂꯩꯕꯒꯤ 13 ꯁꯨꯕ ꯁꯔꯨꯛ ꯑꯗꯣ ꯄꯨꯗꯨꯅ ꯂꯥꯛꯆꯔꯤ ꯋꯥꯔꯤ ꯑꯁꯤ ꯇꯥꯃꯤꯟꯅꯔꯒ ꯀꯔꯤ ꯑꯣꯏꯔꯛꯄ ꯀꯔꯤ ꯊꯣꯔꯛꯄ ꯍꯥꯏꯕꯗꯣ ꯍꯧꯖꯤꯛ ꯃꯌꯥꯝ ꯄꯨꯟꯅ ꯈꯪꯃꯤꯟꯅꯔꯁꯤ ꯈꯨꯃꯟ ꯄꯥꯈꯪꯕ ꯑꯗꯨꯅ ꯁꯥꯐꯤ ꯑꯃ ꯏꯔꯣꯏꯅ ꯃꯁꯣꯡ ꯐꯟꯅ ꯑꯃꯝꯕ ꯌꯥꯡꯒꯣꯏ ꯇꯨꯔꯦꯜ ꯃꯔꯤꯜ ꯑꯗꯨꯗ ꯁꯥꯗꯣꯛꯇꯨꯅ ꯂꯩꯔꯤ ꯃꯔꯩ ꯃꯔꯩ ꯇꯥꯁꯤꯟꯗꯨꯅ ꯃꯁꯥ ꯑꯗꯣ ꯀꯣꯟꯁꯤꯟꯗꯨꯅ ꯁꯥꯟꯅꯗꯨꯅ ꯂꯩ ꯃꯤꯠꯈꯨ ꯑꯗꯨꯅ ꯅꯥꯁꯣꯜ ꯄꯤꯛꯅ ꯍꯥꯏꯔꯛꯏ ꯀꯥꯟꯅꯔꯣꯏ ꯃꯣꯔꯥꯝꯕ ꯆꯠꯍꯧꯔꯁꯤ ꯂꯥꯛꯑꯣ ꯀꯩ ꯀꯤꯗꯨꯅ ꯆꯦꯜꯂꯒ ꯁꯥꯎꯝ ꯑꯣꯛꯅꯩ ꯍꯥꯏꯗꯣ ꯇꯥꯔꯤ ꯃꯣꯔꯥꯝꯕꯅ ꯂꯥꯛꯑꯣ ꯑꯁꯣꯝꯗ ꯉꯁꯥꯏ ꯑꯩꯈꯣꯏꯅ ꯂꯥꯛꯄ ꯈꯣꯡꯂꯝ ꯄꯔꯤꯡ ꯑꯗꯣꯝꯗ ꯆꯠꯂꯁꯤ ꯑꯗꯨꯅ ꯐꯔꯅꯤ ꯑꯅꯤ ꯑꯗꯨ ꯈꯟꯅꯗꯨꯅ ꯃꯌꯨꯝ ꯇꯥꯕ ꯂꯝꯕꯤꯗ ꯊꯥꯡꯂꯋꯥꯏ ꯆꯠꯂꯨꯔꯁꯤ ꯍꯥꯏꯗꯨꯅ ꯃꯇꯝꯁꯨ ꯐꯅꯌꯥꯝꯅ ꯊꯦꯡꯖꯤꯜꯂꯛꯂꯤ ꯍꯌꯦꯡ ꯉꯟꯇꯥꯅ ꯆꯠꯂꯁꯤ ꯍꯥꯏꯗꯨꯅ ꯑꯅꯤ ꯑꯗꯨ ꯍꯥꯏꯅꯔꯤ ꯃꯈꯣꯏꯅ ꯂꯩꯕ ꯈꯨꯜ ꯑꯗꯣ ꯌꯧꯅꯕ ꯍꯥꯏꯗꯨꯅ ꯄ꯭ꯔꯞ ꯂꯥꯛꯏ ꯉꯁꯥꯏ ꯃꯈꯣꯏꯅ ꯂꯥꯛꯄ ꯈꯨꯜꯂꯣꯟꯅꯕ ꯂꯝꯕꯤ ꯑꯗꯣ ꯇꯝꯅ ꯂꯥꯛꯏ ꯍꯟꯗꯛ ꯃꯨꯛꯇꯤ ꯃꯍꯥꯛ ꯂꯥꯛꯄꯗ ꯀꯔꯤꯃꯇ ꯇꯧꯈꯤꯗ꯭ꯔꯤ ꯉꯁꯥꯏ ꯋꯥ ꯀꯞꯅ ꯂꯩꯔꯝꯕꯤ ꯅꯨꯄꯤ ꯑꯗꯣ ꯀꯔꯤꯃꯇ ꯂꯩꯔꯝꯗ꯭ꯔꯤ ꯌꯥꯡꯗꯧ ꯂꯝꯕꯤ ꯑꯗꯨꯗ ꯏꯍꯥꯡ ꯍꯥꯡꯂꯝꯃꯤ ꯑꯅꯤ ꯑꯗꯨ ꯆꯤꯟꯖꯠ ꯆꯠꯇꯨꯅ ꯃꯌꯨꯝ ꯌꯧꯔꯤ ꯇꯥꯡꯂꯧ ꯂꯣꯏꯅ ꯊꯦꯡꯖꯤꯜꯂꯛꯂꯕ ꯃꯇꯝ ꯑꯗꯨꯁꯨ ꯑꯣꯏꯁꯤꯜꯂꯛꯂꯤ ꯁꯨꯛꯂꯃꯝꯂꯕ ꯑꯍꯤꯡꯒꯤ ꯃꯇꯝ ꯑꯣꯏꯗꯨꯅ ꯑꯍꯤꯡꯒꯤ ꯃꯇꯝ ꯑꯗꯨꯗ ꯁꯅꯔꯦꯝꯕꯤ ꯑꯗꯣ ꯇꯨꯝꯊꯕ ꯌꯥꯗ꯭ꯔꯤ ꯃꯁꯥ ꯑꯗꯨ ꯍꯥꯀꯠꯆꯕꯅ ꯃꯔꯝ ꯑꯣꯏꯔꯒ ꯅꯨꯃꯤꯗꯥꯡꯒꯤ ꯆꯔꯥ ꯑꯗꯨꯁꯨ ꯋꯥꯡꯉꯝꯕꯅ ꯊꯣꯛꯂꯤ ꯃꯣꯔꯥꯝꯕꯅ ꯆꯥꯛꯈꯨꯝꯒꯤ ꯆꯥꯏꯔꯤꯕꯁꯤꯡ ꯑꯗꯣ ꯉꯁꯥꯏꯅ ꯂꯣꯏꯁꯤꯟꯗꯨꯅ ꯅꯣꯡꯒ ꯆꯣꯠꯂꯨꯕꯒ ꯂꯨꯝꯅ ꯐꯩꯖꯨꯞ ꯑꯗꯨ ꯁꯨꯞꯇꯨꯅ ꯇꯨꯝꯈ꯭ꯔꯕꯅꯤ ꯇꯨꯝꯂꯝꯗꯥꯏ ꯑꯗꯨꯗ ꯃꯁꯤꯒꯤ ꯑꯅꯥꯕꯁꯨ ꯍꯪꯂꯝꯃꯤ ꯁꯅꯔꯦꯝꯕꯤꯗꯤ ꯍꯥꯀꯠꯆꯕ ꯑꯗꯨꯅ ꯇꯞꯅ ꯑꯃꯨꯛ ꯍꯧꯔꯛꯄ ꯑꯗꯨꯗ ꯃꯁꯥ ꯑꯗꯣ ꯇꯪꯗꯨ ꯂꯩꯇꯥꯅ ꯂꯩꯕ ꯌꯥꯗ꯭ꯔꯤ ꯊꯥꯡꯖꯒꯤ ꯑꯍꯤꯡ ꯑꯗꯨꯗ ꯑꯁꯣꯝꯗꯅ ꯑꯃꯥꯏꯕꯤ ꯅꯨꯡꯁꯥ ꯂꯩꯃꯅ ꯁꯤꯖꯤꯟꯅꯕ ꯇꯔꯦꯡ ꯑꯗꯣ ꯅꯥꯍꯣꯡꯅꯅ ꯑꯃꯨꯛ ꯅꯣꯡꯖꯨꯒꯤ ꯑꯍꯤꯡ ꯑꯗꯨꯗ ꯇꯔꯦꯡ ꯂꯩꯕꯤ ꯇꯧꯒꯗꯕꯒꯤ ꯊꯧꯔꯥꯡ ꯇꯧꯔꯤ ꯇꯔꯦꯡ ꯑꯗꯨꯒꯤ ꯃꯊꯧ ꯄꯥꯡꯊꯣꯛꯅꯕ ꯁꯦꯝꯕ ꯁꯥꯕ ꯄꯨꯡꯂꯣꯏ ꯂꯣꯏꯔꯤ ꯑꯔꯨꯕꯤꯅ ꯅꯨꯡꯁꯥ ꯂꯩꯃꯅ ꯇꯧꯈꯤꯕꯁꯤꯡ ꯑꯗꯣ ꯂꯣꯏꯅꯃꯛ ꯎꯍꯧꯕꯅꯤꯅ ꯃꯍꯥꯛꯅ ꯅꯨꯡꯁꯥ ꯂꯩꯃꯒꯤ ꯃꯍꯨꯠ ꯃꯔꯦꯡ ꯑꯗꯣ ꯁꯤꯟꯕ ꯉꯝꯂꯒꯅꯤ ꯈꯟꯗꯨꯅ ꯇꯔꯦꯡ ꯂꯩꯕꯤ ꯑꯗꯣ ꯇꯧꯔꯒꯦ ꯅꯤꯡꯂꯤ ꯋꯥꯔꯨꯕꯤ ꯑꯔꯨꯕꯤ ꯃꯪꯒꯤ ꯑꯗꯣ ꯌꯣꯠꯆꯕꯤ ꯃꯈꯣꯡ 3 ꯑꯣꯏꯅ ꯃꯈꯣꯏ ꯄꯨꯜꯂꯤ ꯋꯥꯔꯨꯕꯤꯅ ꯍꯥꯏꯔꯛꯏ ꯏꯇꯥ ꯑꯔꯨꯕꯤ ꯑꯃꯨꯛꯇ ꯀꯥꯞꯄ ꯇꯦꯟꯅ ꯍꯟꯗꯛꯇꯤ ꯃꯄꯥ ꯆꯥꯅ ꯄꯥꯜꯍꯜꯂꯨꯀꯣ ꯑꯣꯖꯥꯗꯒꯤ ꯁꯦꯕꯣꯛꯅ ꯍꯦꯟꯅ ꯍꯥꯏꯗꯣ ꯑꯃꯨꯛꯇꯪꯗꯤ ꯇꯥꯛꯎꯗꯅ ꯇꯥꯛꯄꯤꯕꯅ ꯈꯖꯤꯛꯇꯪ ꯑꯣꯏꯔꯕꯁꯨ ꯈꯪꯕꯅ ꯃꯌꯥꯝ ꯑꯃꯨꯛꯇꯪꯗꯤ ꯅꯪꯅ ꯎꯠꯂꯣ ꯑꯔꯨꯕꯤꯅ ꯇꯔꯦꯡ ꯑꯁꯤꯗ ꯂꯪꯆꯥꯛ ꯅꯥꯏꯗꯨꯅ ꯉꯁꯤꯗꯤ ꯁꯅꯔꯦꯝꯒꯤ ꯊꯋꯥꯏꯃꯤ ꯑꯗꯣ ꯂꯣꯏꯅ ꯐꯥꯖꯤꯟꯒꯦ ꯑꯁꯤ ꯍꯥꯏꯗꯨꯅ ꯃꯈꯧ ꯄꯣꯡꯅ ꯑꯃꯨꯛ ꯅꯣꯛꯏ ꯑꯗꯨꯒ ꯑꯃꯨꯛ ꯃꯈꯥ ꯇꯥꯔꯛꯏ ꯑꯩ ꯍꯥꯏꯔꯦꯗꯅ ꯂꯨꯗ ꯂꯨꯕꯤ ꯑꯔꯨꯕꯤ ꯅꯠꯇ꯭ꯔꯥ ꯋꯥꯔꯨꯕꯤꯅ ꯍꯣ ꯅꯠꯂꯦ ꯃꯪꯒꯤꯅ ꯍꯧꯅꯕ ꯇꯧꯔꯁꯤ ꯃꯇꯝꯁꯤ ꯊꯦꯡꯈꯤꯅꯕꯅꯤ ꯃꯪꯒꯤꯅꯁꯨ ꯇꯛꯁꯤꯜꯂꯛꯂꯕ ꯑꯗꯨꯗ ꯑꯔꯨꯕꯤ ꯑꯗꯨ ꯇꯔꯦꯡ ꯑꯗꯨꯗ ꯂꯥꯏꯔꯣꯟ ꯁꯣꯟꯕ ꯇꯔꯦꯡ ꯂꯩꯕꯤ ꯇꯧꯕ ꯍꯧꯔꯛꯂꯤ ꯃꯁꯤꯟ ꯑꯗꯨꯗ ꯂꯥꯏꯁꯣꯟ ꯇꯤꯟꯁꯣꯟ ꯀꯌꯥ ꯁꯣꯟꯗꯨꯅ ꯇꯔꯦꯡ ꯑꯗꯨꯗ ꯂꯪ ꯅꯥꯏꯔꯤ ꯁꯅꯔꯦꯝꯕꯤꯒꯤ ꯊꯋꯥꯏ ꯃꯤꯔꯦꯜ ꯑꯗꯨꯕꯨ ꯀꯧꯊꯣꯛꯅꯕ ꯍꯥꯏꯗꯨꯅ ꯇꯔꯦꯡ ꯑꯗꯨꯗ ꯂꯪ ꯅꯥꯏꯖꯦ ꯍꯥꯏꯖꯕꯇꯅꯤ ꯏꯄꯥꯟ ꯄꯥꯟꯗꯕꯗꯧꯅ ꯊꯋꯥꯏ ꯃꯤ ꯑꯗꯣ ꯃꯤꯀꯧ ꯊꯥꯒꯧꯔꯤꯕ ꯑꯗꯣ ꯏꯌꯥ ꯌꯥꯔꯝꯗꯦ ꯏꯄꯥꯟ ꯄꯥꯜꯂꯝꯗꯦ ꯁꯅꯔꯦꯝꯕꯤꯒꯤ ꯃꯁꯥꯗ ꯀꯔꯤꯃꯇ ꯍꯦꯛ ꯐꯥꯎꯔꯝꯗꯦ ꯁꯅꯔꯦꯝꯕꯤꯗꯤ ꯍꯥꯀꯠꯆꯕ ꯑꯗꯣ ꯈꯥꯡꯗꯨꯅ ꯑꯗꯨꯃꯛ ꯈꯣꯝꯂꯦꯟ ꯇꯨꯝꯈꯨꯟ ꯇꯥꯟꯈ꯭ꯔꯦ ꯑꯁꯣꯝꯗꯅ ꯑꯔꯨꯕꯤꯅ ꯇꯧꯔꯤꯕ ꯑꯗꯨꯒꯤ ꯈꯖꯤꯛꯇ ꯐꯥꯎꯕ ꯍꯦꯛ ꯄꯥꯜꯂꯝꯗꯦ ꯆꯥꯅꯅ ꯃꯈꯣꯏ ꯑꯅꯤ ꯑꯗꯨꯁꯨ ꯈꯪꯉꯤ ꯃꯥꯏ ꯄꯥꯛꯇꯕꯒꯤ ꯃꯑꯣꯡ ꯑꯗꯣ ꯎꯕꯗ ꯇꯔꯦꯡ ꯑꯗꯨꯒꯤ ꯂꯪ ꯅꯥꯏꯔꯤꯕ ꯑꯗꯣ ꯁꯨꯡꯂꯦꯞꯇꯤ ꯂꯦꯞꯂꯝꯗꯦ ꯂꯪꯂꯥꯁꯤꯡ ꯑꯗꯨꯁꯨ ꯀꯔꯤꯃꯇ ꯇꯧꯗꯦ ꯁꯨꯡꯇꯠ ꯇꯠꯂꯝꯗꯦ ꯑꯗꯨꯃꯛ ꯂꯦꯡ ꯑꯔꯦꯞ ꯑꯈꯝ ꯂꯩꯇꯅ ꯃꯆꯠꯂꯤ ꯅꯣꯡꯒꯤ ꯃꯈꯣꯜꯃꯛꯅꯤ ꯂꯪ ꯅꯥꯏꯕꯒꯤ ꯂꯥꯏꯔꯣꯟ ꯑꯗꯨ ꯀꯅꯥꯃꯠꯇꯅ ꯇꯥꯕꯗꯤ ꯅꯠꯇꯦ ꯃꯈꯣꯏ 3 ꯑꯗꯣ ꯇꯔꯦꯡ ꯑꯗꯨꯒꯤ ꯃꯃꯥꯡ ꯑꯗꯨꯗ ꯇꯨꯃꯤꯟꯅ ꯆꯨꯡꯁꯤꯟꯅꯗꯨꯅ ꯂꯩꯔꯤꯉꯩꯗ ꯂꯥꯛꯀꯗꯕ ꯊꯋꯥꯏ ꯃꯤꯅꯗꯤ ꯂꯥꯛꯇ꯭ꯔꯤ ꯃꯤꯀꯧ ꯊꯥꯒꯧꯕ ꯑꯗꯨꯗ ꯃꯗꯨꯒꯤ ꯃꯍꯨꯠꯇ ꯑꯣꯟꯅ ꯇꯩꯅꯕ ꯉꯥꯛꯇ ꯑꯣꯏꯅ ꯇꯧꯔꯤ ꯃꯈꯣꯏꯅ ꯂꯩꯔꯤꯕ ꯌꯨꯝ ꯑꯗꯨꯒꯤ ꯑꯀꯣꯏꯕꯗ ꯀ꯭ꯋꯥꯛ ꯑꯣꯏꯅ ꯑꯍꯤꯡ ꯑꯗꯨꯗ ꯈꯣꯡꯂꯔꯤ ꯀ꯭ꯋꯥꯛ ꯃꯌꯥꯝ ꯑꯃ ꯂꯥꯛꯇꯨꯅ ꯈꯣꯡꯕ ꯑꯗꯣ ꯍꯧꯔꯛꯏ
Nong adusu pudit thokai churi makhoina lairiba thopna saba yum aduki mamang thong ado kanna kanna thinba horai taring aduda lang nairiba arubigi khutsa sing ado angangba ikheng thokli sopthaba amasu phauri leptana lang nairakpa aduda warapani sanare mi thawai mi ado mi kau thagau aduda oidraba adudadi arubigi khut ado I thokpa adu ubada warubina hairai ita se amukta leposi ngasaidigi tawbubu haujipawa hek lagtrisidi thawai mi mana amukta pothauksi nasa ado yengba yadri kanano athingba ahing asida aikhoi ahumta leiba yumdom pok asida thong thilaiba sibo arubina hairai hoi ita ai isase wabana tapta hari sanari mi masada posak ama loina badawna mahaki pamhong aduda karigomba ama sibadawna aingonda phawi ita aduna magi thawai mi ase mapal thoktriba sini asida sunati ita magi ukol amadi lairi adunani aina tawriba sing ase karimata aranba akaiba amati yaudabani ita lakidi ngasaina lakpa yarabani asomna thong ado leptana thilai mangina kanagi waraktaba masanuni atheng mahinga sida migi thong thiliba sibo warubina asuk thenglaba ahinga sidabu kanabu oiriba makhilangba aikhoigi mungi midi oithoktabani mafam masi tana lakpado amuktangdi hangdoklaga yengsira loribadi mi oiramlagadi kamdauba aikhoina athengba hingasida tawriba thabak asidi khanganba yaba thabak natti aikhoigi marakta tamangi yauri haibasu khanganba yaba natti mangina hairai aidi thajadeda mafam asida kanabu laktoino nongjogi hingasidabo warubina tamba ngama natti mina laira haibado khangdokpa amadi phai natragadi thong asi tinduna leiragani mangina hairai aibo haijau hairagadi hangdoktabana phai khallida mi oire lai oire asuk thenglaba hingasidabu amaraina tandana toksagrasani kari maram laituna aikhoina thong hangdoktoino astandana toksagrasanida arubi nang hak potharugo amuktanga taring asida lang naituna yengsiaba sanare mi thawai mi ado amuk hanna mikau thagau ado yabra haiduna adumna makhoi ahumna wari sanari ngaida mamang thong ado thilamba adusu chap lepkhri warubina hairai haigumdana mamang thong thilamba ado tokhrini aikhoina leiribasidi maning ithang thangba kadani amaromda makhoi ahumna ngasaidigi ngangnaribasing asi amatadi taramoi madugi mathakta nong suba asiga nong makhol asina tadraboi ningduna tanduna tokhraboi ningni thong thinba adu lepa adudagi makhoi ahum ado nena hektai amuk tareng aduda langnaina ba haiduna thaurang tawi handak mukti tareng aduda langnaina ba haiduna sectionna thaurang tawri arubi ado ikhang khangaudana phaklang aduda laitumna langakpagi pop lauba makhol ama nonggi makhol marak aduda mahakna tarai kananuni migi phaklang asida laitumna thomlakli sibo adusu athengba ahing asida natai chab midi oiram loida mangina yarese langning khailang asenu aikhoigi satra oiri mi oiri lai oiri mana mapaldani aikhoina manungdani karibu wafam thokpagi kanadi arubi nongan khibana hanba tari nangi tawgadaba ado tawro nathawda pukning sangu joithokpa yadi arubi mangi yu hai aduda thawna ama lai sanana lepa laitana tareng aduda langnai ba hori adumna langnai ringaida yumthak adugi phairen tareng nai ba adugi mapa sap chana longkhrak longna makut aduga tharak tharak yantarai arubi di mamit usinduna langchak sakpana nupi ama mahaki mathaktagi phairel adudagi yanthar liba ado mahakti uramdi ikhang khangokdana
ꯋꯥꯔꯨꯕꯤ ꯑꯃꯗꯤ ꯃꯪꯒꯤꯗꯤ ꯃꯊꯛ ꯑꯗꯨꯗꯒꯤ ꯌꯥꯟꯊꯔꯛꯄ ꯑꯗꯨꯗ ꯈꯪꯄ꯭ꯔꯦꯛ ꯈꯪꯉꯤ꯫ ꯋꯥꯔꯨꯕꯤ ꯑꯗꯨ ꯈꯪꯂꯥꯎ ꯂꯥꯎꯏ꯫ ꯋꯥꯔꯨꯕꯤꯅ ꯂꯥꯎꯕ ꯑꯗꯨ ꯇꯥꯕꯗ ꯄꯥꯈꯠꯇꯨꯅ ꯑꯔꯨꯕꯤ ꯑꯗꯨꯁꯨ ꯃꯃꯤꯠ ꯄꯥꯡꯊꯣꯔꯛꯏ꯫ ꯃꯍꯥꯛꯀꯤ ꯃꯤꯠꯃꯥꯡ ꯀꯣꯛ ꯃꯄꯥ ꯑꯗꯨ ꯆꯞ ꯆꯥꯅ ꯈꯨꯠ ꯑꯅꯤꯈꯛ ꯊꯔꯥꯛ ꯊꯔꯥꯛ ꯌꯥꯟꯗꯨꯅ ꯐꯩꯔꯦꯜ ꯑꯗꯨꯗꯒꯤ ꯅꯨꯄꯤ ꯑꯃ ꯂꯩꯔꯤꯕ ꯑꯗꯣ ꯃꯌꯥ ꯑꯗꯨ ꯍꯤꯒꯠꯇꯨꯅ ꯃꯉꯣꯟꯗ ꯃꯨꯟꯅ ꯌꯦꯡꯁꯤꯜꯂꯛꯏ꯫ ꯑꯍꯥꯟꯕ ꯎꯕꯗ ꯅꯨꯄꯤ ꯑꯗꯣ ꯑꯔꯨꯕꯤꯗꯤ ꯄꯥꯈꯠꯂꯤ꯫ ꯃꯁꯥꯗ ꯈꯪꯖ ꯍꯩꯖꯕꯤ ꯂꯩꯔꯝꯕꯅ ꯃꯍꯥꯛꯇꯤ ꯅꯨꯄꯤ ꯑꯗꯨꯅ ꯑꯗꯨꯝꯅ ꯂꯩꯔꯤꯕ ꯑꯗꯨꯗ ꯈꯪꯕ ꯉꯝꯂꯤ ꯃꯗꯨꯗꯤ ꯊꯔꯥꯛ ꯊꯔꯥꯛ ꯌꯥꯟꯊꯔꯛꯂꯤꯕ ꯑꯗꯨꯅ ꯂꯩꯔꯤꯕ ꯑꯁꯤ ꯐꯠꯇ꯭ꯔꯕ ꯃꯩ ꯀꯜꯂꯕ ꯊꯋꯥꯏ ꯃꯤꯔꯦꯜ ꯑꯃꯅꯤ ꯍꯥꯏꯕ꯫ ꯃꯪꯒꯤ ꯃꯆꯤꯜ ꯑꯗꯨꯗ ꯂꯩꯔꯣꯟ ꯁꯣꯟꯒꯤ ꯃꯈꯨꯠ ꯑꯗꯨꯗ ꯃꯆꯤꯜ ꯃꯄꯥ ꯑꯗꯨꯗ ꯊꯝꯒꯦ ꯇꯧꯕꯒ ꯅꯨꯄꯤ ꯑꯗꯨꯅ ꯃꯪꯒꯤ ꯇꯝꯅ ꯃꯨꯟꯅ ꯁꯥꯎꯅ ꯌꯦꯡꯉꯛꯏ꯫ ꯑꯗꯨꯒ ꯌꯦꯠ ꯊꯪꯕ ꯃꯈꯨꯠ ꯑꯗꯣ ꯃꯪꯒꯤꯒꯤ ꯇꯨꯡꯕꯨꯅꯗꯨꯅ ꯄ꯭ꯔꯦꯛ ꯂꯥꯎꯅ ꯂꯩꯊꯦꯛꯏ꯫ ꯑꯗꯨꯒ ꯑꯁꯨꯝꯅ ꯍꯥꯏꯔꯛꯏ, "ꯀꯩꯅꯣ ꯅꯈꯣꯏꯅ ꯑꯩꯕꯨ ꯀꯧꯒꯦ ꯀꯧꯔꯒ ꯑꯃꯨꯛ ꯂꯩꯋꯥ ꯁꯣꯟꯗꯨꯅ ꯑꯩꯕꯨ ꯇꯥꯟꯒꯤꯅꯤꯡꯂꯤꯕ?" ꯑꯔꯨꯕꯤꯅ ꯍꯥꯏꯔꯛꯏ, "ꯃꯥꯒꯤ ꯃꯈꯨꯠꯁꯤ ꯊꯥꯗꯣꯛꯑꯣ ꯅꯠꯇ꯭ꯔꯒꯗꯤ..." ꯊꯋꯥꯏ ꯑꯗꯨꯅ, "ꯅꯠꯇ꯭ꯔꯕꯗꯤ ꯀꯩꯗꯧꯕ?" ꯑꯔꯨꯕꯤ ꯋꯥ ꯃꯈꯥ ꯇꯥꯕ ꯉꯝꯗ꯭ꯔꯤ ꯅꯥꯊꯩꯔꯒ ꯍꯥꯏꯔꯛꯏ, "ꯅꯪ ꯀꯅꯥꯅꯣ? ꯑꯩꯈꯣꯏ ꯃꯁꯛ ꯈꯪꯗꯦ꯫ ꯑꯩꯅ ꯅꯪꯕꯨ ꯀꯧꯈꯤꯕ ꯂꯩꯇꯦ꯫ ꯅꯪꯕꯨ ꯀꯔꯤ ꯑꯣꯏꯔꯦꯗꯅ ꯑꯩꯈꯣꯏꯅ ꯅꯪꯕꯨ ꯃꯐꯝ ꯑꯁꯤꯗ ꯀꯧꯒꯗꯕꯅꯣ?" ꯊꯋꯥꯏ ꯑꯗꯨꯅ, "ꯅꯪ ꯈꯪꯂꯕ꯭ꯔꯥ? ꯆꯍꯤ ꯆꯥ ꯀꯌꯥꯗꯒꯤ ꯑꯩꯅ ꯉꯁꯤꯒꯤ ꯅꯨꯃꯤꯠ ꯑꯁꯤ ꯀꯌꯥꯗ ꯋꯥꯅ ꯉꯥꯏꯖꯔꯛꯄ꯫ ꯊꯋꯥꯏ ꯑꯩꯒꯤ ꯃꯤꯔꯦꯜꯕꯨ ꯀꯧꯕ ꯉꯝꯕ, ꯃꯁꯛ ꯎꯕ ꯉꯝꯕ ꯑꯍꯤꯡꯕ ꯃꯤꯇꯕꯨ ꯉꯥꯏꯔꯛꯄ ꯑꯗꯣ ꯊꯥꯒꯤ ꯅꯠꯇꯦ ꯑꯩꯅ ꯉꯥꯏꯔꯛꯂꯤꯕ ꯑꯁꯤ ꯉꯁꯤ ꯅꯈꯣꯏꯅ ꯑꯩꯕꯨ ꯀꯧꯔꯤꯕ ꯅꯠꯇ꯭ꯔꯥ? ꯀꯧꯈꯩ ꯀꯧꯔꯒ ꯅꯈꯣꯏꯅ ꯑꯩꯕꯨ ꯑꯃꯨꯛ ꯆꯠꯂꯣ ꯇꯥꯟꯊꯣꯛꯄꯗꯤ ꯑꯩ ꯌꯥꯕ ꯉꯝꯂꯣꯏ." ꯃꯪꯒꯤꯅ, "ꯅꯥꯔꯩ ꯁꯥꯡꯒꯅꯨ ꯑꯁꯤꯕ ꯊꯋꯥꯏ꯫ ꯅꯪꯅ ꯑꯁꯤꯕꯅꯤ, ꯑꯩꯈꯣꯏꯅ ꯑꯍꯤꯡꯕꯅꯤ꯫ ꯑꯩꯈꯣꯏꯅ ꯀꯧꯕꯗꯤ ꯑꯍꯤꯡꯕ ꯃꯤ ꯁꯅꯔꯦꯝꯕꯤ ꯀꯧꯏ꯫ ꯑꯁꯤꯕ ꯅꯪꯒꯨꯝꯕꯤ ꯅꯠꯇꯦ ꯀꯧꯔꯤꯕ ꯑꯁꯤ." ꯊꯋꯥꯏ ꯑꯗꯨꯅ, "ꯑꯩꯒꯤ ꯃꯤꯡ ꯁꯅꯔꯦꯝꯕꯤ ꯀꯧꯏ꯫ ꯑꯩꯕꯨ ꯄꯣꯛꯄꯤ ꯏꯃꯥꯅꯗꯤ ꯑꯩꯕꯨ ꯂꯩꯔꯥꯡ ꯊꯝꯕꯥꯜꯒ ꯄꯪꯀꯛꯅꯤ ꯑꯁꯤ ꯍꯥꯏꯗꯨꯅ ꯊꯝꯕꯥꯜ ꯍꯥꯏꯗꯨꯅ ꯀꯧꯏ꯫ ꯑꯩꯒꯤ ꯄꯣꯛꯄ ꯅꯨꯃꯤꯠ ꯊꯕꯥꯜ ꯄꯨꯡꯐꯝ ꯅꯈꯣꯏꯅ ꯁꯣꯜꯂꯤꯕ ꯑꯗꯣ ꯑꯩꯒꯤꯅꯤ ꯑꯩꯒꯤ." ꯃꯈꯣꯏ ꯑꯍꯨꯝ ꯑꯗꯨ ꯑꯃꯒ ꯑꯃꯒ ꯃꯨꯟꯅ ꯌꯦꯡꯅꯩ꯫ ꯊꯋꯥꯏ ꯑꯗꯨꯒꯤ ꯋꯥꯗꯨ ꯇꯥꯕꯗ ꯊꯋꯥꯏ ꯑꯗꯨꯅ ꯅꯨꯡꯉꯥꯏꯇ꯭ꯔꯗꯨꯅ ꯃꯪꯒꯤꯒꯤ ꯃꯈꯨꯠ ꯂꯩꯊꯦꯛꯂꯝꯕ ꯑꯗꯨꯁꯨ ꯂꯩꯊꯦꯛꯈꯤꯗ꯭ꯔꯤ, ꯊꯥꯗꯣꯛꯈ꯭ꯔꯤ꯫ ꯃꯈꯣꯏ ꯑꯍꯨꯝ ꯑꯗꯣ ꯍꯥꯏꯐꯝ ꯇꯥꯐꯝ ꯏꯈꯪ ꯈꯪꯗꯦ꯫ ꯀꯔꯤ ꯍꯥꯏꯒꯗꯕꯅꯣ, ꯀꯔꯤ ꯇꯧꯒꯗꯕꯅꯣ ꯀꯔꯤꯃꯠꯇ ꯈꯪꯗꯦ꯫ ꯋꯥꯔꯨꯕꯤ ꯑꯗꯣ ꯀꯤꯁꯨ ꯀꯤ ꯊꯋꯥꯏ ꯑꯁꯤꯕꯨ ꯈꯔ ꯊꯨꯅ ꯆꯠꯈꯤꯅꯕ ꯍꯥꯏꯗꯨꯅ ꯊꯦꯝꯅꯗꯨꯅ ꯇꯥꯟꯊꯣꯛꯈꯤꯕ ꯌꯥꯕ꯭ꯔꯥ ꯈꯜꯂꯤ꯫ ꯋꯥꯔꯨꯕꯤꯅ ꯊꯋꯥꯏ ꯑꯗꯨꯗ ꯌꯦꯡꯂꯒ ꯄꯥꯈꯠꯄꯣꯏ ꯀꯩꯕꯣꯏ ꯑꯁꯨꯝꯅ ꯍꯥꯏꯔꯛꯏ, "ꯁꯅꯔꯦꯝꯕꯤ, ꯁꯥꯎ ꯌꯥꯗꯦ꯫ ꯁꯣꯏꯕꯗꯒꯤ ꯅꯪꯒꯤ ꯃꯤꯡ ꯃꯥꯟꯅꯔꯝꯕ ꯑꯗꯨꯅ ꯅꯪꯁꯨ ꯍꯦꯛ ꯊꯨꯡꯂꯨꯔꯦ꯫ ꯑꯗꯣ ꯅꯪ ꯆꯠꯈꯤꯕ ꯌꯥꯔꯅꯤ, ꯍꯟꯈꯤꯕ ꯌꯥꯔꯅꯤ꯫ ꯑꯩꯈꯣꯏꯒꯤ ꯊꯕꯛ ꯑꯁꯤꯗ ꯅꯪꯒꯤ ꯊꯣꯏꯅ ꯆꯟꯅꯐꯝ ꯂꯩꯇꯦ꯫ ꯑꯍꯤꯡꯕ ꯃꯤꯒ ꯑꯁꯤꯕ ꯃꯤꯒꯕꯨ ꯀꯃꯥꯏꯅ ꯄꯨꯟꯗꯣꯏꯅꯣ? ꯑꯣꯏꯊꯣꯛꯇꯕ ꯋꯥꯐꯝꯅꯤ꯫ ꯑꯩꯈꯣꯏꯅ ꯀꯧꯕꯗꯤ ꯀꯨꯃꯥꯝ ꯁꯅꯔꯦꯝꯕꯤꯅꯤ." ꯊꯋꯥꯏ ꯑꯗꯨꯅ ꯑꯃꯨꯛ ꯍꯥꯏꯔꯛꯏ, "ꯑꯩꯅ ꯐꯩꯔꯦꯝꯕꯝ ꯁꯅꯔꯦꯝꯕꯤ꯫ ꯌꯨꯝꯅꯥꯛ ꯃꯥꯟꯅꯗ꯭ꯔꯒ ꯀꯩꯗꯧꯔꯒꯦ? ꯃꯤꯡ ꯐꯥꯎꯗꯤ ꯃꯥꯟꯅꯔꯤꯗꯅ꯫ ꯃꯤꯒꯤ ꯃꯤꯡ ꯑꯝꯍꯥꯅꯤ꯫ ꯑꯩꯁꯨ ꯁꯅꯔꯦꯝꯕꯤ꯫ ꯆꯠꯂꯣꯏꯌꯦ ꯑꯩꯗꯤ ꯀꯩꯗꯧꯅꯨꯡꯗ ꯅꯈꯣꯏꯕꯨ ꯊꯥꯗꯣꯛꯇꯨꯅ." ꯃꯈꯣꯏ ꯑꯍꯨꯝ ꯑꯗꯨ ꯑꯃꯒ ꯑꯃꯒ ꯃꯨꯟꯅ ꯌꯦꯡꯅꯩ꯫ ꯃꯆꯤꯜ ꯑꯗꯨꯗ ꯁꯣꯜꯂꯤ, "ꯀꯔꯤ ꯍꯥꯏꯕ? ꯅꯪꯕꯨ ꯁꯅꯔꯦꯝꯕꯤ?" ꯋꯥꯔꯨꯕꯤꯅ, "ꯑꯍꯤꯡꯕ ꯃꯤꯒꯤ ꯊꯋꯥꯏ ꯑꯗꯨ ꯂꯥꯛꯇ꯭ꯔꯤ꯫ ꯑꯗꯨꯒ ꯑꯁꯤꯕ ꯊꯋꯥꯏ ꯑꯣꯏꯅ ꯂꯥꯛꯂꯕ ꯑꯣꯟꯊꯣꯛꯄꯅꯤ ꯑꯩꯈꯣꯏꯅ ꯇꯧꯕ ꯊꯕꯛ ꯑꯁꯤꯃꯛꯇꯕꯨ." ꯊꯋꯥꯏ ꯑꯗꯨꯅ ꯑꯃꯨꯛ ꯍꯥꯏꯔꯛꯏ, "ꯇꯥꯏꯕꯪꯄꯥꯟ ꯑꯁꯤꯗ ꯃꯤꯡ ꯃꯥꯟꯅꯕ, ꯄꯣꯛꯄ ꯅꯨꯃꯤꯠ ꯃꯥꯟꯅꯕ, ꯊꯕꯥꯜ ꯃꯥꯟꯅꯕ ꯃꯌꯥꯝ ꯑꯃ ꯂꯩꯔꯤꯕꯁꯤꯗꯤ ꯃꯗꯨ ꯃꯉꯥꯏ꯫ ꯌꯥꯝꯅ ꯀꯣꯊꯔꯒꯅꯨ꯫ ꯍꯧꯖꯤꯛꯇꯤ ꯑꯩ ꯂꯥꯛꯂꯦꯗꯅ ꯅꯈꯣꯏꯅ ꯑꯩꯕꯨ ꯀꯧꯕꯗꯒꯤ." ꯃꯪꯒꯤꯅ ꯑꯃꯨꯛ ꯍꯥꯏꯔꯛꯏ, "ꯇꯔꯦꯡ ꯂꯩꯕꯤ ꯍꯥꯏꯁꯤꯗꯤ ꯑꯍꯤꯡꯕ ꯊꯋꯥꯏꯇꯕꯨ ꯁꯨꯄꯥꯏ ꯄꯥꯏꯁꯤꯟꯅꯕ꯫ ꯑꯗꯨꯒ ꯅꯪꯅ ꯑꯁꯤꯕ ꯊꯋꯥꯏꯅꯤ꯫ ꯃꯇꯧ ꯀꯔꯝꯅ ꯑꯁꯤꯕꯨ ꯑꯣꯏꯊꯣꯛꯄ ꯌꯥꯕ꯭ꯔꯅꯤ?" ꯊꯋꯥꯏ ꯑꯗꯨꯅ, "ꯑꯣꯏꯊꯣꯛꯄ ꯌꯥꯏ꯫ ꯅꯈꯣꯏꯅ ꯁꯤꯖꯤꯟꯅꯔꯤꯕ ꯇꯔꯦꯡ ꯑꯁꯤ ꯏꯆꯝ ꯆꯝꯕ ꯅꯠꯇꯦ꯫ ꯑꯁꯤ ꯑꯆꯪ ꯑꯅꯤꯕꯨ ꯀꯧꯗꯨꯅ ꯁꯤꯖꯤꯟꯅꯕ ꯌꯥꯕ ꯂꯥꯏꯑꯣꯏꯔꯕ ꯇꯔꯦꯡꯅꯤ꯫ ꯇꯔꯦꯡ ꯑꯁꯤꯗ ꯁꯤꯖꯤꯟꯅꯅꯤꯡꯕ ꯃꯑꯣꯡꯗ ꯁꯤꯖꯤꯟꯅꯕ ꯌꯥꯏ꯫
ngasi nakhoi na sonbadagi ai lakliba sidi imana aibu thambal hai nungsina thonbirabasu miyamna aibu khangnaba koloi minglendi sanrembi ai lepliba sidi anam kanba thawai adugi mawa makhol adu tabada makhoidi laiba yadri khalli ashuk anam kanba mana ngamnaba honaduna laiba thawai sibu matau kram tantoksigi warubi aduna thiam nauduna chatkinaba tawba adusu mai yandraba aduda arubi amadi mangi makhoi ani adu sangduna amuk phajana haijatuna thiam nauduna hotna jai aduba mangondadi karimata changlamdi makhoi wa adu tabada thawai adu saurambadagi hena sagalai phairen adudagi phallaw chongtharai aduga laimai thak aduda masa adu tektuna laikhri aduga malang aduda tapna tapna tawduna sanari thawai adu mangak adu prek prek laithorai aduga chumdauna phaklang aduda masa adu tektoklaga nak nakuna karai thawai mirel adu sapam ani thoi tangkhai amana akiba maina sakhibagi saktam tangkhai amana phajakhraba thajagumbi koidanarabi maithong phajaba amadi akiba animak punsinkhri thawai ado yamna sauna makhoi ahum aduda munni yengi tawgeta ngambi thawai aduna maya adu launa kathurai maya aduna launa kathurakpada han mayam ama prik prik saukai maya adudagi makhoi ahum tamna kamthurai yamkhraba han mayam aduna makhoi ahumgi masada sagalai masa aduda loina napsinkhri adumna khangawduna tawba aduda makhoi ahum ado sorohanba ngamdri mangi warubi arubi makhoi gi nakong naton aduda hansing ado leng leng maring maring chatpa horai hansing aduna maya manung aduda changadabagi hotnarai thawai aduna amu hairai khanglabra sanrembi ai yai asi phatkidraba sanrembi ni hingni ngaidasu aidi afaba thabak tawramdi siraba matamdasu afaba thabak tawroi han mayam asina nakhoi bu hakhiba tari tareng laibi tawduna aibu kawraga nakhoi na kawkai kawraga aduga tanbadi natik natti nakhoi aibu singnaganu aibu singnabana nakhoi gi punsi ado soidana tingani sanrembi gi wadu tabada makhoi ahum ado kiramdabadagi kiba haurai thawai mirel asigi makut aduda soidana thawai tharani khalli aduna thawai asida haija nonja hobuna phai makhalai thawai mangdringaida makhoi ahum adu amukta manana thawai mirel aduda haijarai aikhoi ahum lanjari amuk hanna nangbu chatlu haiduna talaroi nangbu aikhoina kawuni hairabanina phari nangna tawningba ado loinamak tawro tawba yarani aikhoina nangonda athingba piraroi nangna lainingba matam adu phawba adumak leijaro nangonda yetlaroi aikhoi ahumgi thawai tadi amukta kanbiyo thawai mirel adu makhoi ahumgi wadu tabada maya adu amuk launa kathorai yamkhraba mareng mareng chatlamba makhoi gi masada paklamba han mayam ado amuk mahaki maya aduda loinamak hanjinkhri han mayam adu loinamak umsinkraba matung maya adu hanigi phibam aduda laikhri mamai tangkhai tangkhai oiramba ado phajakhraba nupi amagi saktamda honthorai makhoi ahum adu sor hondokli oningbaga karika makhoi ahumgi masa ado nungpan oli waru bidi mamit aduda han mayam ado adumak uduna lei masa aduda yamna hainadaba phawi thawai adu haujikti kire makhoi ahum magi taw ngamba mayai adu ubada thawai ado adumak tuminna leiri ngaihak makhoi ahumna chaning taba ngaiduna lei mangina amuk hairai nang kanano hayo nang isam samba thawai dinati hingningai gi matamdasu nang ase natik nyai leiramkadaba mari hayo nang kanano nangna aikhoi gi iphamdagi karino pamliwasi yawa phigai sengo thawai aduna ai nakhoi dasu hana haikhri ai gi iming sanrenbi ai gi apambadi yami supna tangi aina pambadi nakhoi gi natengi nakhoi na ai gi iteng asi
ꯄꯥꯡꯕꯤꯔꯕꯗꯤ ꯑꯩꯒꯤ ꯅꯤꯡꯕ ꯑꯁꯤ ꯊꯨꯡꯂꯤ ꯃꯪꯒꯤꯅ ꯑꯃꯨꯛ ꯍꯥꯏꯔꯛꯏ ꯐꯔꯦ ꯑꯩꯈꯣꯏ ꯅꯪꯒꯤ ꯃꯇꯦꯡ ꯑꯗꯣ ꯄꯥꯡꯂꯒꯦ ꯑꯗꯣ ꯅꯪ ꯑꯩꯈꯣꯏꯅ ꯍꯥꯏꯕ ꯊꯕꯛꯇꯤ ꯌꯥꯒꯗ꯭ꯔꯥ ꯑꯩꯈꯣꯏ ꯑꯍꯨꯝꯒꯤ ꯑꯄꯥꯝꯕ ꯄꯤꯕ ꯉꯝꯒꯗ꯭ꯔꯥ 이콧 란토락로 하이러버니나 낭수 나굿 아도 란토락 바타이 나콧 이콧 아도 란톡 나라바 마탐 아두다 타박 아시 마이 빠까도이니 타와이 아두나 아묵 하이레이 파리 아이수 콧 아시 란토락 라기 아힝마나 코이나 아이기 이펑드기 빰리바 아도 하이로 아이나 소이드나 마두 팡한가니 망기나 아묵 하이레이 ngasi ꯑꯩꯈꯣꯏꯅ ꯇꯔꯦꯡ ꯅꯥꯏꯕꯗ ꯁꯤꯖꯤꯟꯅꯕ ꯃꯤꯡ ꯀꯨꯃꯥꯝ ꯁꯅꯔꯤꯝꯕꯤ ꯍꯥꯏꯕꯤ ꯅꯨꯄꯤ ꯅꯣꯝꯅꯨ ꯑꯣꯏꯕꯤꯁꯤ ꯑꯣꯠꯄ ꯑꯗꯨꯒ ꯃꯈꯣꯏꯒꯤ ꯏꯃꯨꯡ ꯑꯁꯤꯕꯨ ꯅꯪꯅ ꯀꯥꯡꯈꯣꯡ ꯆꯥꯏꯍꯟꯕ ꯑꯗꯣ ꯑꯁꯤ ꯅꯠꯇꯅ ꯃꯥꯒꯤ ꯄꯨꯟꯁꯤ ꯑꯗꯣ ꯁꯥꯟꯅꯅꯤꯡꯕ ꯃꯑꯣꯡꯗ ꯁꯥꯟꯅꯄꯣꯠ ꯁꯥꯟꯅꯕꯒꯨꯝꯅ ꯁꯥꯟꯅꯕ ꯑꯁꯤꯅꯤ ꯑꯗꯨꯒ ꯑꯩꯈꯣꯏꯒꯤ ꯃꯇꯝ ꯂꯥꯛꯂꯕ ꯇꯥꯟꯖꯥ ꯆꯥꯔꯦ ꯍꯥꯏꯕ ꯃꯇꯝ ꯑꯗꯨꯗ ꯃꯥꯕꯨ ꯅꯪꯅ ꯍꯤꯡꯊꯠꯊꯠꯄ ꯋꯥꯐꯝ ꯑꯁꯤꯗ ꯅꯥꯛ ꯌꯥꯔꯕ꯭ꯔꯥ ꯊꯋꯥꯏ ꯑꯗꯨꯅ ꯑꯃꯨꯛ ꯍꯥꯏꯔꯛꯏ ꯐꯔꯦ ꯑꯩ ꯌꯥꯔꯒꯦ ꯅꯈꯣꯏꯅ ꯍꯥꯏꯕ ꯋꯥꯐꯝ ꯑꯁꯤꯗ ꯏꯃꯤꯡ ꯃꯥꯟꯅꯕꯤ ꯃꯥꯕꯨ ꯑꯣꯠꯂꯒꯦ ꯅꯈꯣꯏꯒꯤ ꯑꯄꯥꯝꯕꯁꯨ ꯑꯩꯅ ꯌꯥꯔꯕꯅꯤꯅ ꯑꯩꯒꯤ ꯑꯄꯥꯝꯕꯁꯨ ꯅꯈꯣꯏꯅ ꯌꯥꯕ ꯇꯥꯕꯅꯤ ꯑꯔꯨꯕꯤꯅ ꯅꯪꯒꯤ ꯑꯄꯥꯝꯕ ꯑꯗꯣ ꯍꯥꯏꯔꯛꯑꯣ ꯅꯪꯒꯤ ꯃꯇꯦꯡ ꯄꯥꯡꯅꯕ ꯑꯩꯈꯣꯏ ꯁꯦꯝ ꯁꯥꯗꯨꯅ ꯂꯩꯔꯤ ꯊꯋꯥꯏ ꯑꯗꯨꯅ ꯑꯃꯨꯛ ꯍꯥꯏꯔꯛꯏ ꯑꯩꯒꯤ ꯏꯇꯦꯡ ꯄꯥꯡꯗ꯭ꯔꯤꯉꯩꯗ ꯑꯩ ꯀꯅꯥꯅꯣ ꯍꯥꯏꯕꯗꯣ ꯅꯈꯣꯏꯅ ꯍꯥꯟꯅ ꯃꯁꯛ ꯃꯨꯟꯅ ꯈꯪꯕ ꯇꯥꯏ ꯑꯩꯒꯤ ꯋꯥꯔꯤ ꯑꯗꯣ ꯍꯧꯈ꯭ꯔꯕ ꯍꯤꯡꯅꯤꯡꯉꯩꯒꯤ ꯄꯨꯟꯁꯤ ꯋꯥꯔꯤ ꯑꯗꯣ ꯅꯈꯣꯏꯒꯤ ꯃꯐꯝꯗ ꯑꯩ ꯂꯤꯔꯛꯈꯤ ꯑꯩꯒꯤ ꯋꯥꯔꯤ ꯑꯁꯤ ꯃꯃꯨꯠ ꯇꯥꯅ ꯇꯥꯔꯣ ꯑꯩꯒꯤ ꯋꯥꯔꯤ ꯈꯪꯂꯕꯗꯇ ꯑꯩꯒꯤ ꯏꯇꯦꯡ ꯑꯁꯤ ꯄꯥꯡꯒꯗꯕꯅꯤ ꯑꯩꯒꯤ ꯋꯥꯔꯤ ꯈꯪꯗꯣꯛꯂꯕ ꯃꯇꯨꯡ ꯀꯔꯤꯒꯨꯝꯕ ꯅꯈꯣꯏꯅ ꯑꯩꯒꯤ ꯏꯇꯦꯡ ꯑꯁꯤ ꯄꯥꯡꯅꯤꯡꯗꯕ ꯇꯥꯔꯕꯗꯤ ꯁꯃꯥꯏ ꯂꯩꯗꯨꯅ ꯆꯠꯂꯒꯦ ꯈꯜꯂꯕꯗꯤ ꯅꯈꯣꯏ ꯑꯍꯨꯝꯃꯛ ꯑꯩꯒꯤ ꯈꯨꯠꯇ ꯊꯋꯥꯏ ꯊꯥꯕ ꯇꯥꯕꯅꯤ ꯐꯠꯇ꯭ꯔꯕ ꯊꯋꯥꯏ ꯑꯗꯨꯒꯤ ꯋꯥꯗꯨ ꯇꯥꯕꯗ ꯃꯈꯣꯏ ꯑꯍꯨꯝ ꯑꯗꯨꯗꯤ ꯋꯥꯍꯩ ꯑꯃ ꯐꯥꯎꯕ ꯍꯥꯏꯕ ꯉꯝꯗ꯭ꯔꯤ ꯐꯅ ꯌꯥꯅꯤꯡꯗꯕ ꯂꯩꯔꯕꯁꯨ ꯊꯋꯥꯏ ꯊꯥꯅꯤ ꯄꯥꯈꯠꯄꯅ ꯍꯣꯏ ꯍꯥꯏꯗꯨꯅ ꯌꯥꯔꯤ ꯃꯇꯝ ꯃꯇꯝꯒꯤ ꯊꯣꯛꯂꯕ ꯃꯔꯥꯏꯅ ꯂꯥꯛꯆꯔꯁꯅꯤ ꯃꯇꯝ ꯑꯗꯨꯒꯤ ꯈꯟꯅꯔꯒ ꯂꯣꯏꯔꯤ ꯍꯧꯖꯤꯛꯀꯤꯗꯤ ꯊꯋꯥꯏ ꯑꯁꯤ ꯃꯈꯨꯠꯇꯒꯤ ꯅꯥꯟꯊꯣꯛꯍꯧꯕ ꯑꯁꯤ ꯍꯥꯏꯗꯨꯅ ꯍꯣꯏ ꯍꯥꯏꯗꯨꯅ ꯌꯥꯊꯣꯛꯂꯤ ꯊꯋꯥꯏ ꯑꯗꯨꯅ ꯃꯈꯣꯏ ꯑꯍꯨꯝꯅ ꯃꯥꯒꯤ ꯋꯥꯔꯤ ꯑꯗꯣ ꯇꯥꯕꯤꯒꯅꯤ ꯍꯥꯏꯗꯨꯅ ꯍꯥꯏꯔꯛꯂꯕ ꯑꯗꯨꯗ ꯍꯔꯥꯎꯕꯅ ꯂꯣꯏꯔꯤ ꯑꯔꯨꯕꯤ ꯋꯥꯔꯨꯕꯤ ꯃꯪꯒꯤ ꯃꯈꯣꯏ ꯑꯍꯨꯝꯕꯨ ꯌꯦꯡꯗꯨꯅ ꯊꯋꯥꯏ ꯑꯗꯨꯅ ꯃꯍꯥꯛꯅ ꯍꯤꯡꯂꯤꯉꯩꯒꯤ ꯃꯇꯝ ꯆꯍꯤ 450ꯒꯤ ꯃꯃꯥꯡꯒꯤ ꯋꯥꯔꯤ ꯑꯗꯣ ꯂꯤꯕ ꯍꯧꯔꯛꯏ ꯃꯈꯣꯏ ꯑꯍꯨꯝ ꯑꯗꯣ ꯄꯨꯛꯅꯤꯡ ꯆꯪꯅ ꯇꯥꯔꯤ ꯆꯍꯤ 450 ꯑꯁꯤꯒꯤ ꯃꯃꯥꯡꯒꯤ ꯋꯥꯔꯤꯅꯤ ꯀꯦꯒꯦ ꯃꯣꯏꯔꯥꯡ ꯂꯩꯄꯥꯛꯅꯤ ꯂꯝꯗꯟꯕ ꯊꯋꯥꯏ ꯑꯗꯨꯅ ꯃꯍꯥꯛꯅ ꯍꯤꯡꯂꯤꯉꯩꯒꯤ ꯃꯇꯝꯅꯤ ꯍꯧꯈ꯭ꯔꯕ ꯄꯨꯟꯁꯤ ꯋꯥꯔꯤ ꯑꯗꯣ ꯃꯇꯝ ꯑꯗꯣ ꯀꯦꯒꯦ ꯃꯣꯏꯔꯥꯡ ꯂꯩꯄꯥꯛ ꯑꯁꯤ ꯅꯤꯡꯊꯧ ꯄꯨꯔꯤꯠ ꯂꯥꯏ ꯄꯨꯡꯂꯦꯟ ꯍꯟꯕꯅ ꯈꯝꯇꯣꯟ ꯅꯤꯡꯊꯧ ꯆꯅꯨ ꯂꯩꯃ ꯂꯩꯍꯧꯕꯤꯕꯨ ꯃꯣꯏꯔꯥꯡ ꯂꯩꯃꯒ ꯄꯥꯟꯃꯤꯟꯅꯕ ꯃꯇꯝꯅꯤ ꯂꯩꯄꯥꯛꯀꯤ ꯋꯥꯌꯦꯜ ꯊꯧꯗꯥꯗ ꯅꯤꯡꯊꯧꯒꯤ ꯃꯇꯦꯡ ꯄꯥꯡꯅꯕ ꯑꯄꯥꯟꯐꯝ 3 ꯐꯝꯗꯧ 64 ꯍꯥꯞꯂꯤ ꯀꯦꯒꯦ ꯀꯪꯂꯥ ꯎꯇ꯭ꯔꯥ ꯁꯪꯂꯦꯟ ꯅꯨꯡꯗ ꯐꯖꯅ ꯂꯩꯇꯦꯡꯂꯕ ꯇꯥꯡꯕꯟ ꯑꯗꯨꯗ ꯅꯤꯡꯊꯧ ꯑꯗꯣ ꯐꯝꯗꯦꯡꯂꯤ ꯅꯤꯡꯊꯧꯒꯤ ꯌꯦꯠ ꯊꯪꯕ ꯃꯥꯏꯀꯩꯗ ꯍꯨꯌꯦꯜ ꯂꯥꯟꯊꯣꯡ ꯀꯜꯂꯕ ꯆꯨꯡꯂꯤ ꯉꯥꯛꯇ ꯍꯨꯛꯄ ꯀꯤꯃꯦꯜ ꯈꯪꯇꯞ ꯂꯥꯛꯄ ꯈꯣꯡꯃꯤꯅ ꯊꯧꯒꯜꯂꯤ ꯑꯣꯏ ꯊꯪꯕ ꯃꯥꯏꯀꯩꯗꯅ ꯂꯥꯏꯈꯝ ꯆꯤꯟꯕ ꯆꯨꯡꯉꯣꯏ ꯊꯥꯗ ꯐꯝꯗꯨꯅ ꯅꯥꯛꯇ ꯊꯪꯁꯥꯡ ꯌꯥꯟꯕ ꯈꯣꯡꯃꯤꯅ ꯊꯧꯒꯜꯂꯤ ꯃꯅꯥꯡꯁꯦꯟ ꯈꯟꯕ ꯑꯅꯤꯅ ꯍꯨꯃꯥꯏ ꯈꯣꯡꯎꯞ ꯄꯥꯏꯗꯨꯅ ꯊꯧꯒꯜꯂꯤ ꯈꯗ꯭ꯔꯥꯛꯄ ꯅꯣꯡꯊꯣꯟꯕ ꯄꯨꯈ꯭ꯔꯝꯕꯝ ꯂꯝꯖꯤꯡ ꯄꯨꯔꯤꯟ ꯑꯄꯟꯐꯝ 3ꯅ ꯅꯤꯡꯊꯧꯒ ꯍꯦꯛ ꯊꯪꯅꯗꯨꯅ ꯐꯤꯔꯥꯟꯖꯤ ꯐꯤꯕꯨꯜ ꯊꯛꯇ ꯃꯨꯟꯗꯨꯝ ꯅꯥꯛꯇ ꯊꯝ ꯀ꯭ꯋꯥꯁꯦꯜ ꯃꯥꯡꯗ ꯊꯝꯗꯨꯅ ꯐꯝꯃꯤ ꯋꯥꯔꯤ ꯑꯁꯤꯒꯤ 13 ꯁꯨꯕ ꯁꯔꯨꯛ ꯑꯗꯣ ꯃꯇꯥꯡꯁꯤꯗ ꯂꯣꯏꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ ꯋꯥꯔꯤ ꯑꯁꯤꯒꯤ ꯃꯈꯥ ꯀꯔꯤ ꯑꯣꯏꯔꯛꯄ ꯐꯠꯇ꯭ꯔꯕ ꯁꯅꯔꯩꯕꯤ ꯑꯁꯤꯅ ꯁꯅꯔꯩꯕꯤꯒꯤ ꯃꯊꯛꯇ ꯀꯔꯤ ꯇꯧꯔꯛꯄ ꯍꯥꯏꯕꯗꯣ ꯃꯌꯥꯝ ꯄꯨꯟꯅ ꯃꯊꯪꯒꯤ ꯅꯨꯃꯤꯠꯇ ꯉꯥꯏꯃꯤꯟꯅꯔꯁꯤ